ꯆꯥꯒꯦ ꯇꯧꯔꯤꯗꯨ꯫ ꯉꯁꯤꯗꯤ ꯐꯤ ꯈꯔ ꯁꯨꯗꯣꯛꯎꯔꯦ ꯍꯥꯟꯅ꯫ ꯑꯉꯥꯡꯁꯨ ꯍꯧꯖꯤꯛꯇ ꯍꯧꯒꯠꯂꯛꯏꯗꯨ, ꯃꯥꯅ ꯇꯨꯝꯃꯤꯉꯩ ꯊꯕꯛ ꯂꯣꯏꯁꯤꯜꯍꯧꯔꯕ꯫ ꯃꯥꯒꯤꯗꯤ ꯆꯦꯡ ꯑꯇꯛꯄꯗꯣ, ꯍꯋꯥꯏꯒ ꯇꯧꯔ ꯇꯛꯄꯗꯣ꯫ ꯑꯗꯣ ꯃꯥꯗꯤ ꯍꯥꯎꯅ ꯘꯤ ꯍꯥꯞꯄꯒ ꯆꯥꯏꯌꯦ꯫ ꯁꯤꯗꯅ ꯑꯩꯒꯤ ꯄꯨꯂꯥꯎ ꯂꯩꯔꯦ꯫ ꯍꯥꯎꯔꯅꯤ, ꯍꯥꯎꯔꯅꯤ꯫ ꯍꯦꯜꯂꯣ ꯑꯦꯕ꯭ꯔꯤꯋꯥꯟ, ꯃꯌꯥꯝ, ꯉꯁꯤꯁꯦ ꯕꯤꯍꯨꯁꯨ ꯑꯣꯏꯕꯅꯤꯅ ꯑꯩꯒꯤ ꯏꯟꯁꯇꯤꯇ꯭ꯌꯨꯠꯁꯨ ꯁꯨꯇꯤ ꯂꯩꯌꯦꯕꯀꯣ꯫ ꯑꯗꯨꯅ ꯑꯩꯈꯣꯏꯒꯤ ꯏꯟꯗꯣꯟꯆꯥ ꯑꯃ ꯂꯩꯌꯦꯕꯀꯣ, ꯀꯍꯥꯂꯤꯄꯔꯥꯗ꯫ ꯑꯩꯁꯦ ꯑꯝꯇ ꯆꯠꯇꯦ, ꯅꯍꯥꯟꯗꯒꯤ ꯀꯧꯔꯛꯏꯑꯕꯀꯣ, ꯑꯝꯇ ꯆꯠꯇꯕ, ꯁꯪꯗꯕꯅ ꯃꯔꯝ ꯑꯣꯏꯔꯒ ꯑꯗꯨꯝ ꯇꯧꯔꯒ꯫ ꯑꯗꯣ ꯉꯁꯤꯁꯦ ꯂꯥꯛꯑꯣ ꯍꯥꯏꯅꯀꯣ, ꯏꯃꯥ ꯏꯆꯥꯁꯦ ꯆꯥꯛ ꯀꯧꯔꯦ ꯍꯥꯏꯇꯥꯔꯦ꯫ ꯑꯗꯨꯅ ꯑꯩꯈꯣꯏ ꯐꯤꯔꯣꯜ ꯁꯨꯗꯣꯛꯑꯝꯃꯒ ꯈꯣꯠꯇꯣꯛꯑꯝꯃꯒ ꯍꯧꯖꯤꯛ ꯄꯨꯡ 12 ꯍꯦꯜꯂꯦ, ꯊꯣꯔꯛꯄꯁꯤꯒꯗꯤ ꯊꯦꯡꯉꯦ꯫ ꯑꯗꯨꯅ ꯃꯌꯥꯝ, ꯃꯉꯥꯜꯂꯩꯕꯤꯁꯤꯒ ꯂꯩꯔꯦ꯫ ꯑꯩꯈꯣꯏꯁꯨ ꯑꯗꯨꯝ ꯆꯠꯂꯨꯈꯤꯒꯦ, ꯀꯣꯏꯊꯣꯛꯎꯈꯤꯒꯦ꯫ ꯑꯩꯈꯣꯏꯒꯤ ꯏꯟꯗꯣꯟꯆꯥ ꯍꯣꯏꯗ, ꯃꯍꯥꯛꯇꯤ ꯀ꯭ꯋꯥꯇꯔꯗ ꯂꯩꯕꯅꯤ꯫ ꯃꯍꯥꯛꯁꯦ ꯑꯣꯖꯥ ꯑꯣꯏꯕꯅꯦꯕꯀꯣ꯫ ꯅꯍꯥꯟꯗꯒꯤ ꯀꯨꯏꯔꯦ ꯊꯦꯡꯅꯗꯕ, ꯑꯩꯅꯒ ꯂꯩꯁꯥꯔꯤꯉꯩꯗ ꯊꯦꯡꯅꯈꯤꯕꯗꯨꯒꯒꯤ ꯊꯦꯡꯅꯗ꯭ꯔꯤ꯫ ꯂꯩꯁꯥꯔꯤꯉꯩꯗ ꯍꯥꯏꯗꯤ ꯀ꯭ꯂꯥꯁ 10ꯒꯨꯝꯕ, 11ꯒꯨꯝꯕ ꯇꯝꯕ ꯃꯇꯝꯗ ꯊꯦꯡꯅꯕꯗꯣ ꯑꯗꯨꯒ ꯑꯩ ꯊꯦꯡꯅꯗ꯭ꯔꯤꯕꯀꯣ꯫ ꯑꯗꯨꯝ ꯀꯨꯏꯔꯦ ꯃꯥꯅꯁꯨ ꯂꯥꯛꯑꯣ ꯍꯥꯏꯕꯁꯦ꯫ ꯉꯁꯤꯁꯦ ꯆꯠꯂꯒ ꯃꯌꯥꯝꯁꯨ ꯌꯦꯡꯃꯤꯟꯅꯁꯤ, ꯀꯨꯏꯁꯨ ꯀꯨꯏꯔꯦ ꯎꯅꯗꯕꯁꯨ ꯍꯥꯏꯅꯀꯣ꯫ ꯑꯗꯣ ꯀꯅꯥ ꯀꯅꯥ ꯀꯃꯥꯏ ꯀꯃꯥꯏ ꯇꯧꯕ, ꯀꯔꯤ ꯀꯔꯤ ꯃꯐꯝꯅꯣ ꯍꯥꯏꯕꯗꯀꯣ, ꯑꯩ ꯍꯧꯖꯤꯛ ꯔꯦꯄꯤꯗꯣ ꯀꯧꯈ꯭ꯔꯦ꯫ ꯕꯥꯏꯛꯇ ꯆꯠꯂꯒꯅ ꯑꯉꯥꯡꯁꯦ ꯑꯣꯗꯦꯕꯀꯣ, ꯑꯗꯨꯅ ꯕꯥꯏꯛ ꯑꯣꯏꯅ ꯇꯧꯔꯦ꯫ ꯑꯣꯇꯣꯒ ꯕꯥꯏꯛꯀ ꯑꯦꯃꯥꯎꯟ ꯆꯞ ꯃꯥꯟꯅꯩ, ꯀꯩꯁꯨ ꯈꯦꯠꯅꯗꯦ꯫ ꯑꯣꯇꯣ ꯆꯠꯂꯒ ꯑꯣꯏꯌꯦꯕ ꯃꯥꯁꯦꯀꯣ, ꯑꯗꯨꯅ ꯕꯥꯏꯛꯇ ꯑꯣꯏꯅ ꯆꯠꯂꯒꯦ꯫ ꯑꯩꯁꯦ ꯀꯆꯔꯥꯁꯨ ꯄꯨꯊꯣꯔꯛꯏꯗꯨ, ꯑꯆꯥꯄꯣꯠꯁꯨ ꯈꯔ ꯂꯩꯈꯤꯒꯦ ꯄꯨꯅꯕꯒꯤ ꯁꯤ ꯗꯨꯀꯥꯟꯁꯤꯗꯒꯤ꯫ ꯍꯣꯔꯦꯟ ꯀꯨꯝꯊꯔꯔꯣꯏ ꯃꯄꯥꯟꯗ꯫ ꯍꯣꯏ, ꯂꯥꯛꯑꯦ꯫ ꯄꯣꯠ ꯆꯩ ꯂꯩꯔꯦ ꯗꯨꯀꯥꯟꯗꯒꯤ꯫ ꯃꯥꯒꯤ ꯍꯦꯜꯃꯦꯠꯁꯤꯗꯤ ꯃꯑꯣꯡ ꯑꯃ ꯑꯣꯏꯔꯦ꯫ ꯇꯤꯈꯣꯠꯀꯅꯨ, ꯏꯀꯥꯏꯖꯩ ꯍꯥꯏꯔꯒ꯫ ꯉꯁꯤꯁꯦ ꯕꯤꯍꯨ ꯑꯣꯏꯕꯅ ꯃꯤꯁꯤꯡꯁꯦ ꯀꯌꯥꯝ ꯆꯤꯟꯈ꯭ꯔꯅꯤ ꯌꯦꯡꯉꯣ꯫ ꯄ꯭ꯂꯁ ꯔꯦꯄꯤꯗꯣꯒꯤ ꯃꯃꯜꯁꯨ ꯇꯥꯡꯈꯠꯂꯦ ꯍꯥꯏꯇꯥꯔꯦ꯫ ꯄꯣꯠ ꯆꯩꯁꯨ ꯉꯥꯒꯁꯦ ꯂꯝꯕꯦꯟꯗ ꯌꯥꯝ ꯌꯣꯜꯍꯧꯔꯦ, ꯍꯤꯟꯖꯥꯡ ꯅꯥꯄꯤꯅꯦ ꯀꯩꯅꯦ, ꯕꯖꯥꯔ ꯅꯠꯇ꯭ꯔꯁꯨꯅꯦ꯫ ꯉꯁꯤꯒꯤ ꯕꯤꯍꯨꯒꯤ ꯃꯤ ꯈꯨꯆꯤꯟꯁꯤꯗꯤ ꯂꯩꯇ꯭ꯔꯦ꯫ ꯀꯟꯅ ꯀꯣꯜꯂꯣ ꯅꯨꯄꯥꯗꯣ꯫ ꯅꯨꯄꯥꯗꯣ ꯀꯟꯅ ꯀꯣꯜꯂꯣ꯫ ꯅꯨꯡꯁꯤꯕ꯭ꯔꯥ ꯅꯨꯄꯥꯗꯣ ꯌꯥꯝꯅ? ꯅꯨꯡꯁꯤꯕ꯭ꯔꯥ? ꯎꯔꯕ? ꯎꯍꯧꯗ꯭ꯔꯕꯣ? ꯍꯥ? ꯀꯔꯤ? ꯂꯥ, ꯂꯥ꯫ ꯑꯩꯈꯣꯏ ꯌꯧꯔꯦ ꯇꯨ, ꯗꯣꯟꯆꯥꯅ ꯉꯥꯏ ꯂꯩꯔꯝꯃꯦ꯫ ꯑꯣꯍꯣ꯫ ꯑꯩꯒꯤ ꯏꯁꯨꯅꯤꯅꯦ꯫ ꯐꯔꯦ, ꯐꯔꯦ꯫ ꯏꯁꯨ, ꯏꯁꯨꯒ ꯐꯪꯉꯦ꯫ ꯑꯩꯅ ꯀꯧꯕ ꯏꯁꯨ ꯑꯍꯥꯟꯕꯅꯤꯅꯦ ꯁꯤꯁꯤꯕꯨ꯫ ꯑꯩꯒꯤ ꯏꯁꯨꯅꯤꯅꯦ꯫ ꯍꯥ? ꯀꯅꯥꯅꯣ ꯁꯦ? ꯕꯣꯕꯣꯛ ꯕꯣꯕꯣꯛ ꯀꯧꯗꯣꯏꯅꯦ꯫ ꯕꯣꯕꯣꯛ, ꯅꯪꯕꯨ ꯐꯦꯁꯕꯨꯛꯇ ꯍꯥꯏ ꯃꯌꯥꯝ ꯍꯥꯏꯕ꯭ꯔꯣꯅꯦ? ꯑꯩ ꯁꯩꯕꯅ ꯂꯣꯏꯔꯦ꯫ ꯕꯣꯕꯣꯛ ꯎꯅꯔꯨꯅꯕ꯫ ꯁꯣꯝꯗꯅ ꯁ꯭ꯀꯨꯜꯅꯤ꯫ ꯑꯣ, ꯑꯗꯨꯝ ꯄꯨꯜꯂꯤꯅꯤꯅꯦ꯫ ꯑꯁꯤ ꯁꯣꯝꯗ ꯕꯣꯏꯁ ꯍꯣꯁꯇꯦꯜ ꯆꯠꯈꯠꯂꯅꯤ, ꯁꯤꯅ ꯑꯣꯗꯤꯇꯣꯔꯤꯌꯝ꯫ ꯁꯣꯝꯅ ꯒꯔꯜꯁ ꯍꯣꯁꯇꯦꯜ꯫ ꯑꯣ, ꯁꯨꯃꯥꯏꯅ ꯑꯣ꯫ ꯑꯩꯈꯣꯏ ꯆꯠꯈꯠꯂꯅꯤ, ꯃꯊꯛꯇ ꯀ꯭ꯋꯥꯇꯔ꯫ ꯁꯣꯝ ꯅꯥꯀꯟꯗ ꯀ꯭ꯋꯥꯇꯔ꯫ ꯑꯁꯦ, ꯁꯣꯝꯗꯅꯅꯦ, ꯕ꯭ꯂꯨ ꯃꯆꯨꯒꯤꯅꯦ ꯁꯤꯗ ꯂꯩꯔꯤꯁꯦ, ꯁꯤꯅ ꯚꯣꯀꯦꯁꯅꯦꯜꯒꯤ ꯁꯦꯟꯇꯔ꯫ ꯑꯣ꯫ ꯃꯊꯛꯇ ꯑꯇꯩꯁꯨ ꯀ꯭ꯋꯥꯇꯔ ꯂꯩ, ꯑꯩ ꯗꯤꯕꯤꯖꯟ ꯀꯥꯕꯩ ꯃꯊꯧ ꯇꯥꯗꯦ꯫ ꯀꯣ? ꯍꯥꯏ ꯃꯌꯥꯝ! ꯌꯦꯟꯙꯧꯅ ꯉꯥꯏꯕꯅ ꯉꯥꯏꯕꯅ ꯂꯣꯏꯔꯦ, ꯅꯁꯨꯁꯦ ꯂꯥꯛꯇ꯭ꯔꯦꯅꯦ ꯍꯥꯏꯅ꯫ ꯍꯥ? ꯀ꯭ꯂꯥꯁ ꯀꯌꯥꯐꯧ ꯂꯩꯌꯦ, ꯗꯣꯟꯆꯥ? ꯁꯤꯁꯦ 12 ꯐꯥꯎ ꯂꯩ꯫ ꯑꯣ꯫ ꯁꯤꯁꯤꯅ ꯂꯣꯏ ꯒꯔꯜꯁ ꯍꯣꯁꯇꯦꯜꯅꯤ꯫ ꯂꯩꯁꯥꯕꯤ ꯂꯩ ꯑꯗꯨꯗꯤ? ꯍꯣꯏꯅꯦ, ꯂꯩꯁꯥꯕꯤ ꯂꯩꯅꯦ꯫ ꯑꯗꯨ ꯄꯥꯅꯔꯤꯅꯤꯅꯦ꯫ ꯃꯥꯅꯤꯅꯦ, ꯃꯥꯅꯤꯅꯦ꯫ ꯂꯣꯏ ꯃꯌꯨꯝ ꯆꯠꯅꯈꯤ ꯍꯧꯖꯤꯛ꯫ ꯉꯁꯤ ꯍꯥꯡꯉꯁꯨ ꯃꯌꯨꯝ, ꯔꯦꯁꯤꯗꯦꯟꯁꯤꯌꯦꯜ ꯁ꯭ꯀꯨꯜ ꯑꯣꯏꯕꯅꯤꯅꯅꯦ꯫ ꯃꯌꯨꯝ ꯂꯣꯏ ꯆꯠꯅꯈꯤ꯫ ꯊꯥꯏꯅꯒꯤ ꯑꯁꯥꯝ ꯇꯥꯏꯞꯀꯤ ꯌꯨꯝꯅꯤꯅ ꯀ꯭ꯋꯥꯇꯔꯁꯦ ꯈꯨꯠꯆꯥꯎ ꯑꯃ ꯃꯣꯏ ꯀ꯭ꯋꯥꯇꯔꯁꯦ꯫ ꯁꯣꯝꯗꯁꯨ ꯔꯨꯝ, ꯁꯣꯝꯗꯁꯨ ꯔꯨꯝ꯫ ꯁꯣꯝꯗꯁꯨ ꯔꯨꯝ, ꯁꯣꯝꯗꯅ ꯀꯤꯠꯆꯟ ꯑꯣꯏꯔꯦ꯫ ꯔꯨꯝ ꯀꯌꯥꯅꯣ ꯂꯩꯔꯤꯁꯦ ꯌꯦꯡꯉꯨ꯫ ꯁꯤꯒ ꯁꯣꯝꯗꯅ ꯑꯩꯉꯣꯟꯗ ꯀꯩ ꯀꯧꯗꯣꯏꯕ? ꯈꯪꯗꯦ꯫ ꯀꯥꯎꯈ꯭ꯔꯦ꯫ ꯆꯤꯆꯦ꯫ ꯆꯤꯆꯦꯔ ꯀꯩꯅꯣ ꯈꯪꯗꯦ꯫ ꯗꯣꯟꯆꯥ, ꯗꯣꯟꯆꯥꯒꯤ ꯃꯆꯥ ꯆꯤꯆꯦ꯫ ꯑꯗꯨꯗꯤ ꯃꯥꯅ, ꯑꯉꯥꯡꯅ ꯅꯉꯣꯟꯗ ꯗꯣꯟꯆꯥ ꯀꯧꯗꯣꯏꯕ꯫ ꯑꯩ ꯗꯣꯟꯆꯥ ꯆꯥꯅ ꯎꯅꯤꯡꯗꯕ꯫ ꯗꯣꯟꯆꯥꯗꯤ ꯍꯅꯨꯕꯤ ꯊꯥꯔꯦ꯫ ꯀꯩꯗꯧꯔꯒꯦ? ꯑꯣ, ꯕꯦꯂꯨꯟ꯫ ꯕꯣꯛꯆꯥ, ꯕꯣꯛꯆꯥꯁꯨ ꯂꯩꯔꯝꯃꯦ꯫ ꯁꯤꯗ ꯕꯦꯟꯙꯧ ꯀꯧꯗꯣꯏꯕ, ꯃꯉꯥꯂꯩꯕꯤꯅ ꯕꯦꯟꯙꯧ ꯀꯧꯗꯣꯏꯕ꯫ ꯑꯗꯣ ꯃꯥꯛꯀꯤꯅ ꯌꯨꯝꯁꯦ ꯈꯔ ꯂꯥꯞꯄꯤ꯫ ꯃꯥꯃꯣꯁꯨ ꯄꯣꯔꯛꯑꯝꯃꯗꯤ ꯐꯕ, ꯃꯥꯃꯣꯗꯤ ꯂꯥꯛꯑꯝꯗꯦ꯫ ꯕꯦꯟꯙꯧ ꯀꯧꯗꯣꯏꯕꯁꯦ ꯅꯣꯅꯤꯅꯅꯦ, ꯕꯦꯟꯙꯧ꯫ ꯅꯣꯅꯤꯅ ꯕꯦꯟꯙꯧ ꯀꯧꯗꯣꯏꯕ꯫ ꯈꯪꯉꯕ? ꯃꯣꯏ ꯃꯕꯣꯛꯇꯨꯗꯤ ꯀꯝꯗꯧꯔꯤ? ꯅꯨꯡꯉꯥꯏꯔꯤ꯫ ꯕꯣꯛꯆꯥꯒꯤ ꯀꯩꯅꯣꯁꯦ ꯅꯪ ꯃꯁꯥ ꯃꯊꯟ ꯇꯨꯖꯔꯤꯔꯣ, ꯕꯣꯛꯆꯥ? ꯃꯦꯆꯤꯟꯗꯣ ꯃꯇꯨꯝꯗꯣ ꯎꯗꯦꯕ꯫ ꯃꯦꯆꯤꯟꯗꯣ ꯊꯧꯕ ꯌꯥꯗꯕ꯭ꯔꯥ? ꯌꯥꯝ ꯐꯖꯩ, ꯐꯅꯦꯛꯅ ꯇꯨꯔꯤꯅꯦ ꯍꯥꯏꯁꯦ꯫ ꯐꯅꯦꯛ ꯑꯍꯨꯝꯅꯤ ꯇꯨꯁꯜꯂꯤꯕ ꯑꯩꯅ꯫ ꯗꯤꯖꯥꯏꯅꯔꯅꯤ ꯄꯨꯔꯥ꯫ ꯑꯂꯥꯡ ꯊꯥꯗ ꯂꯤꯠꯇꯦ, ꯏꯪꯊꯝꯊꯥꯒꯤꯗꯅꯤ꯫ ꯑꯁꯤ ꯌꯥꯝ ꯁꯥꯏꯌꯦꯕ꯫ ꯑꯗꯨꯅ ꯀꯍꯥꯂꯤꯄꯔꯥꯁꯦꯀꯣ, ꯑꯩ ꯑꯍꯥꯟꯕ ꯑꯣꯏꯅ ꯂꯥꯛꯄꯒꯨꯝꯕꯅꯤ ꯍꯥꯏꯇꯥꯔꯦꯀꯣ꯫ ꯁꯨꯃꯥꯏꯅ ꯗꯣꯟꯆꯥ ꯍꯣꯏ ꯂꯩꯕꯁꯤꯒ ꯅꯨꯡꯁꯨ ꯅꯨꯡꯉꯥꯏꯔꯦ ꯀꯣꯏꯊꯣꯛꯄ ꯑꯣꯏꯅ꯫ ꯑꯗꯨꯒ ꯃꯌꯥꯝ ꯕꯖꯥꯔꯗ ꯆꯠꯂꯨꯁꯤ ꯍꯥꯏꯅꯁꯨ ꯂꯥꯛꯑꯦ꯫ ꯉꯁꯤꯁꯦ ꯕꯤꯍꯨ ꯅꯨꯃꯤꯠꯅꯤꯅꯀꯣ꯫ ꯃꯣꯏꯅ ꯂꯩꯕꯁꯤꯅ ꯃꯣꯏ ꯀꯦꯝꯄꯁ ꯃꯅꯨꯡꯗ ꯂꯩꯕꯅꯦꯕ, ꯃꯣꯏ ꯁ꯭ꯀꯨꯜꯗꯨꯒꯤ higher secondary, BDS Government Higher Secondary ꯁ꯭ꯀꯨꯜꯒꯤꯅꯦꯕꯀꯣ꯫ ꯑꯗꯨꯅ ꯃꯌꯥꯝ ꯑꯁꯤꯒꯤꯁꯤꯒ ꯉꯥꯁꯦ ꯌꯥꯝ ꯐꯖ ꯐꯖꯕ ꯌꯣꯜꯂꯝꯃꯦ ꯍꯥꯏꯇꯥꯔꯦ꯫ ꯑꯩꯅꯅꯦ ꯐꯖꯃꯟꯒꯤꯅ ꯆꯥꯎꯃꯟꯒꯤꯗꯅ ꯚꯤꯗꯤꯑꯣꯁꯤꯡꯁꯦ ꯂꯧꯔꯛꯄꯅꯦ꯫ ꯑꯗꯨꯒ ꯑꯩꯈꯣꯏꯁꯨ ꯀꯩꯀꯩ ꯆꯥꯕ ꯌꯥꯕ ꯍꯥꯏ, ꯗꯣꯟꯆꯥꯅ ꯀꯩꯀꯩ ꯆꯥꯅꯤꯡꯒꯦ ꯍꯪꯉꯦꯕꯀꯣ꯫ ꯑꯗꯨꯃꯥꯏꯅ ꯇꯧꯗꯅ ꯑꯩꯈꯣꯏꯁꯦ ꯃꯇꯟ ꯆꯥꯁꯤꯔꯥ, ꯉꯥ ꯆꯥꯁꯤꯔꯥ, ꯑꯗꯨꯃꯥꯏꯅ ꯇꯧꯔꯒ ꯉꯥꯏꯍꯥꯛꯇꯪ ꯆꯠꯂ ꯈꯣꯠꯂꯒ ꯁꯨꯃꯥꯏꯅ ꯇꯧꯗꯅ ꯑꯩꯈꯣꯏꯁꯦ ꯄꯣꯠ ꯆꯩ ꯂꯩꯕꯒꯤ ꯊꯣꯔꯛꯄꯅꯤ꯫ ꯆꯥ ꯅꯨꯡ ꯊꯛ ꯂꯣꯏꯔꯕ ꯃꯇꯨꯡꯗ ꯃꯉꯥꯂꯩꯕꯤꯁꯨ ꯌꯥꯝꯅ ꯍꯔꯥꯎꯖꯔꯦ꯫ ꯂꯩꯁꯥꯕꯤ ꯅꯨꯄꯤ ꯃꯆꯥ ꯑꯁꯦ ꯎꯅꯖꯕꯗ ꯍꯔꯥꯎꯖꯔꯤꯕ ꯃꯥ, ꯑꯩꯈꯣꯏ ꯃꯩꯇꯩ ꯃꯁꯦꯟ ꯎꯅꯕꯁꯤꯒ ꯍꯔꯥꯎꯏꯅꯦꯕꯀꯣ꯫ ꯑꯁꯨꯝꯅ ꯇꯧꯗꯅ, ꯍꯥꯏꯕꯗꯤ ꯃꯌꯥꯝ ꯉꯥꯏꯍꯥꯛꯇꯪ ꯚꯤꯗꯤꯑꯣꯁꯤ ꯌꯦꯡꯃꯤꯟꯅꯁꯤ, ꯀꯃꯥꯏꯅ ꯇꯧꯔꯛꯀꯦ꯫ ꯑꯩꯈꯣꯏ ꯅꯣꯅꯤ ꯉꯥꯁꯦ ꯌꯥꯝ ꯆꯥꯎꯏꯍꯦ꯫ ꯑꯩꯈꯣꯏ ꯕꯖꯥꯔꯗ ꯂꯥꯛꯏ ꯃꯌꯥꯝ꯫ ꯑꯩꯈꯣꯏ ꯄꯣꯠ ꯆꯩ ꯃꯌꯥꯝ ꯂꯩꯌꯦ ꯇꯨ꯫ ꯉꯁꯤ ꯕꯤꯍꯨꯒꯤ ꯅꯨꯃꯤꯠꯅꯤꯅ ꯂꯣꯏꯔꯦ ꯇꯧꯔꯤꯁꯤꯁꯨ꯫ ꯂꯩꯁꯥꯕꯤ ꯐꯥꯔꯦ, ꯂꯩꯁꯥꯕꯤ ꯐꯥꯔꯦ꯫ ꯑꯉꯥꯡ ꯄꯤꯛꯇ꯭ꯔꯨ ꯄꯤꯛꯏꯉꯩꯗ ꯎꯕꯗꯣ꯫ ꯑꯩꯈꯣꯏ ꯆꯥꯛ ꯆꯥꯔꯤ ꯃꯌꯥꯝ꯫ ꯃꯉꯥꯜꯂꯩꯕꯤ ꯆꯥꯛ ꯄꯤꯖꯔꯤ, ꯉꯥꯒ ꯇꯧꯔꯒ꯫ ꯗꯣꯟꯆꯥꯅ ꯃꯊꯦꯜ ꯌꯥꯝ ꯄꯤꯖꯗꯣꯔꯤ꯫ ꯃꯇꯟ ꯑꯃ ꯊꯣꯡꯉꯦ, ꯉꯥ ꯑꯃ ꯊꯣꯡꯉꯦ ꯑꯩꯅ꯫ ꯑꯗꯨꯗꯩꯗꯤ ꯏꯔꯣꯝꯕ ꯑꯃ ꯇꯧꯔꯦ꯫ ꯅꯪ ꯏꯔꯣꯝꯕ ꯆꯥꯕ ꯍꯩꯕ꯭ꯔꯥ? ꯍꯩ꯫ ꯍꯥꯎꯕ꯭ꯔꯥ? ꯍꯥꯎꯏ꯫ ꯀꯔꯤ ꯏꯔꯣꯝꯕ ꯄꯥꯝꯃꯤ? ꯑꯩ ꯂꯣꯏ ꯏꯔꯣꯝꯕ ꯄꯥꯝꯃꯦ꯫ ꯃꯁꯥꯅ ꯏꯔꯣꯝꯕ ꯂꯣꯟꯕꯁꯨ ꯍꯩꯖꯔꯦ꯫ ꯑꯁꯦꯡꯀꯤꯗ? ꯍꯩꯖꯔꯦ꯫ ꯃꯁꯥꯅ ꯏꯔꯣꯟꯕꯗꯣ ꯍꯩꯔꯦ? ꯅꯪ ꯀ꯭ꯂꯥꯁ ꯀꯌꯥ ꯀꯥꯏꯅꯣ? ꯀ꯭ꯂꯥꯁ 7꯫ ꯃꯃꯤꯡꯗꯣ ꯃꯁꯛ ꯐꯖꯕꯅ ꯂꯣꯏꯔꯝꯃꯤ꯫ ꯑꯩꯅ ꯑꯉꯥꯡ ꯄꯤꯛꯇ꯭ꯔꯨ ꯄꯤꯛꯏꯉꯩꯗ ꯎꯈꯤꯕꯅꯦ꯫ ꯑꯗꯨꯒꯗꯤ ꯁꯨꯃꯥꯏꯅ ꯁꯨꯃꯥꯏꯅ ꯃꯥ ꯁꯨꯃꯥꯏꯅ ꯇꯧꯕꯗꯣ, ꯃꯃꯥ ꯃꯃꯥ ꯍꯥꯏꯅ ꯆꯠꯄꯗꯣ꯫ ꯑꯗꯨꯒꯤ ꯃꯇꯨꯡꯗꯗꯤ ꯐꯖꯅ ꯎꯗꯕ꯫ ꯃꯌꯥꯝ ꯒꯨꯍꯥꯇꯤꯁꯦ ꯀꯥꯡ ꯌꯥꯝ ꯆꯤꯛꯏ꯫ ꯃꯣꯏ ꯁ꯭ꯋꯥꯏꯁꯦ ꯀꯥꯡ ꯆꯤꯛꯄ ꯍꯧꯒꯠꯂꯛꯑꯦ꯫ ꯑꯩꯈꯣꯏꯅꯗꯤꯅꯦ ꯇꯣꯞ ꯐ꯭ꯂꯣꯔꯗ ꯂꯩꯕꯅꯤꯅꯅꯦ ꯀꯥꯡ ꯌꯥꯝ ꯆꯤꯛꯇꯦꯕ꯫ ꯈꯪꯉꯕ? ꯁꯤꯗ ꯖꯪꯒꯜꯁꯨ ꯈꯔ ꯂꯩꯕꯅꯤꯅ꯫ ꯁꯤ ꯖꯪꯒꯜꯁꯨ ꯂꯩꯗꯣ, ꯑꯗꯨꯝ ꯇꯧꯔꯤꯅꯤ꯫ ꯃꯣꯏ ꯀ꯭ꯋꯥꯇꯔ ꯃꯐꯝꯁꯦ, ꯍꯥꯏꯗꯤ ꯊꯥꯏꯅ ꯑꯁꯥꯝ ꯇꯥꯏꯞꯀꯤ ꯌꯨꯝꯅꯤꯅ꯫ ꯕꯕꯥ, ꯕꯖꯥꯔ ꯅꯪ ꯁꯥꯏꯌꯨ, ꯅꯠꯇ꯭ꯔꯗꯤ ꯆꯤꯆꯦꯅ ꯍꯥꯏꯔꯦ꯫ ꯆꯥꯎ, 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 ꯆꯥꯎ꯫ ꯃꯣꯕꯥꯏꯜ ꯂꯧꯈꯤꯅꯤ ꯀꯣꯟꯅ꯫ ꯃꯣꯕꯥꯏꯜ ꯂꯧꯈ꯭ꯔꯣ, ꯃꯣꯕꯥꯏꯜ ꯂꯧꯔꯣ꯫ ꯃꯇꯟ ꯐꯖꯅ ꯊꯣꯡꯉꯦꯍꯦ꯫ ꯅꯪ ꯆꯥꯔꯅꯤꯍꯦ꯫ ꯁꯤꯗꯅ ꯉꯥ ꯊꯣꯡꯕ ꯂꯩꯔꯦ, ꯂꯣꯏ ꯈꯥꯏꯗꯣꯛꯅꯈ꯭ꯔꯦ꯫ ꯁꯤꯇ ꯉꯥꯏꯍꯧꯔꯦ꯫ ꯑꯩꯒꯤꯁꯨ ꯍꯣꯔꯦꯟ ꯄꯨꯅꯕꯒꯤ ꯆꯥꯛ ꯑꯁꯥꯕ ꯀꯟꯅ ꯊꯤꯔꯤ꯫ ꯏꯪꯕꯁꯤꯒ ꯍꯥꯎꯅ ꯆꯥꯔꯅꯤ꯫ ꯖꯒꯣꯏ ꯁꯥꯕꯤ ꯂꯩꯁꯥꯕꯤ꯫ ꯆꯥꯛ ꯆꯥꯔꯒ ꯖꯒꯣꯏ ꯁꯥꯔ ꯂꯩꯍꯟꯒꯦ꯫ ꯍꯣꯏ꯫ ꯈꯣꯏꯔꯝꯃꯤꯁꯤ ꯌꯦꯡꯉꯨ꯫ ꯃꯔꯝ ꯃꯣꯛꯄꯤꯅꯤꯅꯦ, ꯃꯔꯝ ꯃꯣꯛꯄꯤꯅꯤꯅꯦ꯫ ꯁꯦ, ꯁꯦ꯫ ꯁꯦ, ꯁꯦ, ꯁꯦ꯫ ꯑꯩꯁꯨ ꯈꯣꯏꯔꯝ꯫ ꯌꯥꯔꯦ, ꯌꯥꯔꯦ, ꯏꯕꯦꯝꯃ꯫ ꯌꯥꯔꯦ꯫ ꯅꯪ ꯐꯣꯇꯣ ꯀꯥꯞꯄꯤꯔꯣꯅꯦ? ꯀꯥꯞꯄꯤꯅꯤꯗ꯫ ꯏ, ꯑꯩꯒꯤ ꯁꯛꯐꯝ ꯕꯦꯟꯙꯧꯅꯦꯅ ꯎꯠꯂꯤꯅꯤ ꯀꯩꯅꯣ꯫ ꯈꯪꯕ꯭ꯔꯣꯅꯦ ꯑꯩꯒꯤ ꯁꯛꯐꯝꯁꯤꯕꯨ? ꯂꯣꯏ ꯇꯨ ꯂꯩꯔꯕꯅꯦꯕꯀꯣ, ꯕ꯭ꯂꯥꯎꯁ ꯈꯤꯇꯅꯤ ꯇꯨꯗꯣꯏꯁꯦ꯫ ꯑꯩꯗꯤ ꯕ꯭ꯂꯥꯎꯁ ꯑꯇꯨꯃꯟꯒ ꯇꯜꯂꯤ꯫ ꯑꯁꯤ ꯑꯣꯏꯅꯅꯦ꯫ ꯁꯤ ꯑꯣꯏꯅ ꯐꯖꯔꯗ꯭ꯔꯥ? ꯔꯦꯗꯤꯃꯦꯗ ꯑꯣꯏꯅ ꯕ꯭ꯂꯥꯎꯁ ꯑꯣꯏꯅ ꯑꯗꯨꯝ ꯉꯧꯕꯅꯤꯅꯅꯦ꯫ ꯑꯁꯤ ꯑꯣꯏꯅ ꯐꯔꯅꯤ, ꯈꯔ ꯕ꯭ꯂꯨ ꯇꯥꯏꯞꯁꯤ ꯅꯠꯇ꯭ꯔꯥ? ꯐꯔꯦꯀꯣ꯫ ꯐꯔꯦ, ꯐꯔꯦ꯫ ꯁꯤ ꯆꯠꯁꯦ꯫ ꯑꯁ, ꯂꯪꯖꯝꯂꯣ ꯁꯤꯁꯨ? ꯈꯪꯗꯦꯅꯦ, ꯖꯣꯂꯝꯅꯤ ꯄꯨ ꯂꯥꯛꯏꯅꯦ ꯑꯩ꯫ ꯐꯖꯩ꯫ ꯂꯪꯖꯝ ꯅꯠꯇꯦ, ꯄꯨꯔꯥ ꯂꯪꯖꯝ ꯃꯤꯛꯁꯅꯤ꯫ ꯃꯤꯛꯁꯅꯦꯕ꯫ ꯐꯔꯦ ꯁꯤꯅ꯫ ꯁꯨꯁꯃꯤꯇꯥ ꯁꯦꯠꯅꯔꯦ꯫ ꯁꯤꯕꯨꯗꯣ ꯄꯨꯖꯥꯗ ꯑꯩ ꯑꯗ ꯃꯌꯥꯝ ꯑꯩꯈꯣꯏ ꯗꯣꯟꯆꯥꯅ ꯍꯥꯞꯄꯤꯔꯦ ꯁꯨꯁꯦ꯫ Thank you. ꯁꯤꯗ ꯂꯩꯔꯦ ꯑꯩꯈꯣꯏ ꯗꯣꯟꯆꯥꯁꯦ꯫ ꯕꯥꯏ ꯕꯥꯏ꯫ ꯌꯥꯝ ꯀꯨꯏꯅꯁꯨ ꯐꯪꯅꯗ꯭ꯔꯕꯅꯤꯅ ꯑꯩꯈꯣꯏ ꯗꯣꯟꯆꯥꯁꯦ ꯑꯗꯨꯝ ꯅꯍꯥ ꯑꯣꯏ ꯂꯩꯔꯝꯃꯦ ꯍꯥꯏꯕ꯫ ꯑꯩꯅ ꯎꯔꯤꯕ ꯃꯑꯣꯡ ꯑꯗꯨꯝ ꯑꯗꯨꯃꯥꯏꯅ ꯑꯣꯏ ꯂꯩꯔꯝꯃꯦ꯫ ꯑꯩꯗꯤ ꯍꯦꯟꯅ ꯑꯍꯟ ꯑꯣꯏꯁꯤꯜꯂꯛꯑꯦ ꯍꯥꯏꯗꯨꯅꯤꯗ꯫ ꯃꯌꯥꯝ ꯗꯣꯟꯆꯥꯅ ꯃꯇꯟ ꯊꯣꯡꯕꯗꯣ ꯌꯥꯝ ꯍꯥꯎꯅꯁꯨ ꯄꯤꯖꯔꯛꯑꯦ, ꯑꯃꯁꯨꯡ ꯏꯃꯥ ꯏꯆꯥꯒꯤ ꯅꯨꯡꯗꯥꯡꯒꯤ ꯆꯥꯛ, ꯍꯥꯏꯕꯗꯤ ꯍꯤꯟꯖꯥꯡꯁꯨ ꯍꯥꯞꯄꯤꯔꯛꯑꯦ, ꯉꯥ ꯊꯣꯡꯕꯁꯨ ꯃꯇꯟ ꯊꯣꯡꯕꯁꯨꯀꯣ꯫ ꯍꯥꯞꯀꯅꯨ ꯍꯥꯏꯕ ꯖꯥꯠꯅꯦ, ꯑꯥꯗ ꯆꯠꯂꯒ ꯆꯥꯔꯨꯔꯣ ꯍꯥꯏꯅ꯫ ꯑꯁꯨꯝꯅ ꯑꯩꯈꯣꯏ ꯔꯦꯄꯤꯗꯣ ꯇꯧꯔꯒ ꯌꯨꯝꯗ ꯂꯥꯛꯑꯦ ꯃꯌꯥꯝ꯫ ꯃꯌꯥꯝ ꯑꯩꯈꯣꯏ ꯌꯧꯔꯦ꯫